ꯃꯤꯠꯌꯦꯡ ꯇꯥꯕꯤꯔꯤꯕ ꯄꯨꯝꯅꯃꯛꯄꯨ ꯒꯣꯜꯐ ꯖꯣꯕꯅ ꯑꯍꯥꯟꯕꯃꯛꯇꯗ ꯇꯔꯥꯝꯅ ꯑꯣꯛꯆꯔꯤ꯫ ꯉꯁꯤꯒꯤ ꯚꯤꯗꯤꯑꯣ ꯑꯁꯤꯗꯤ ꯂꯨꯄꯥ 15,000ꯒꯤ ꯃꯈꯥꯗ ꯂꯩꯕ 5G support ꯇꯧꯕ ꯑꯐꯕ ꯐꯣꯟꯁꯤꯡꯒꯤ ꯃꯇꯥꯡꯗꯅꯤ꯫ ꯚꯤꯗꯤꯑꯣ ꯑꯁꯤꯕꯨ ꯂꯣꯏꯕ ꯐꯥꯎꯕꯇꯪ ꯃꯤꯠꯌꯦꯡ ꯇꯥꯃꯤꯟꯅꯁꯤ꯫ ꯉꯁꯤꯒꯤ ꯚꯤꯗꯤꯑꯣ ꯑꯁꯤ ꯃꯇꯥꯡ ꯑꯁꯤꯗ ꯍꯧꯖꯔꯒꯦ꯫ ꯉꯁꯤꯒꯤ ꯂꯤꯁ ꯑꯁꯤꯒꯤ ꯑꯍꯥꯟꯕꯗ ꯂꯩꯔꯤꯕ ꯐꯣꯟ ꯑꯁꯤꯗꯤ ꯄꯣꯀꯣ M3 Pro 5Gꯅꯤ꯫ ꯍꯥꯏꯔꯤꯕ ꯐꯣꯟ ꯑꯁꯤꯗ ꯄ꯭ꯔꯣꯁꯦꯁꯔꯗ ꯗꯥꯏꯃꯦꯟꯁꯤꯇꯤ 700 ꯄ꯭ꯔꯣꯁꯦꯁꯔ, ꯕꯦꯇ꯭ꯔꯤꯗ 5000 mAhꯀꯤ ꯕꯦꯇ꯭ꯔꯤ, ꯂꯣꯏꯅꯅ ꯀꯦꯃꯦꯔꯥꯗ 48, 2 ꯑꯃꯁꯨꯡ 2ꯒꯤ ꯀꯦꯃꯦꯔꯥ ꯑꯍꯨꯝ, ꯂꯣꯏꯅꯅ ꯁꯦꯜꯐꯤꯒꯤꯗꯃꯛꯇ 8 ꯃꯦꯒꯥꯄꯤꯛꯁꯦꯜ ꯀꯦꯃꯦꯔꯥꯁꯨ ꯌꯥꯎꯔꯤ꯫ ꯐꯣꯟ ꯑꯁꯤ ꯀꯣꯔꯅꯤꯡ ꯒꯣꯔꯤꯂꯥ ꯒ꯭ꯂꯥꯁ 3ꯒꯤ ꯄ꯭ꯔꯣꯇꯦꯛꯁꯟꯁꯨ ꯄꯤꯔꯤ꯫ ꯍꯥꯏꯔꯤꯕ ꯐꯣꯟ ꯑꯁꯤ 4GB 64GBꯒꯤ ꯐꯣꯟꯅꯤ꯫ ꯂꯤꯁ ꯑꯁꯤꯒꯤ ꯑꯅꯤꯁꯨꯕꯗ ꯂꯩꯔꯤꯕ ꯐꯣꯟ ꯑꯁꯤꯗꯤ ꯔꯤꯌꯦꯜꯃꯤ 8 5Gꯅꯤ꯫ ꯍꯥꯏꯔꯤꯕ ꯐꯣꯟ ꯑꯁꯤꯗ ꯄ꯭ꯔꯣꯁꯦꯁꯔꯗ ꯗꯥꯏꯃꯦꯟꯁꯤꯇꯤ 700 ꯄ꯭ꯔꯣꯁꯦꯁꯔ, ꯕꯦꯇ꯭ꯔꯤꯗ 5000 mAhꯀꯤ ꯕꯦꯇ꯭ꯔꯤ, ꯂꯣꯏꯅꯅ 18 ꯋꯥꯠꯀꯤ ꯐꯥꯁ ꯆꯥꯔꯖꯤꯡ ꯁꯄꯣꯔꯠ ꯇꯧꯏ꯫ ꯀꯦꯃꯦꯔꯥꯗ 48, 2 ꯑꯃꯁꯨꯡ 2ꯒꯤ ꯀꯦꯃꯦꯔꯥ ꯑꯍꯨꯝ, ꯂꯣꯏꯅꯅ ꯁꯦꯜꯐꯤꯒꯤꯗꯃꯛꯇ 16 ꯃꯦꯒꯥꯄꯤꯛꯁꯦꯜꯒꯤ ꯀꯦꯃꯦꯔꯥꯁꯨ ꯌꯥꯎꯔꯤ꯫ ꯐꯣꯟ ꯑꯁꯤ 90 ꯍꯔꯠꯖ ꯁ꯭ꯀ꯭ꯔꯤꯟ ꯔꯤꯐ꯭ꯔꯦꯁ ꯔꯦꯠ ꯁꯄꯣꯔꯠ ꯇꯧꯏ, ꯂꯣꯏꯅꯅ 4GB 128GBꯒꯤ ꯐꯣꯟꯅꯤ꯫ ꯂꯤꯁ ꯑꯁꯤꯒꯤ ꯑꯍꯨꯝꯁꯨꯕꯗ ꯂꯩꯔꯤꯕ ꯐꯣꯟ ꯑꯁꯤꯗꯤ ꯑꯣꯞꯄꯣ A53s 5Gꯅꯤ꯫ ꯍꯥꯏꯔꯤꯕ ꯐꯣꯟ ꯑꯁꯤꯗ ꯄ꯭ꯔꯣꯁꯦꯁꯔꯗ 700 ꯗꯥꯏꯃꯦꯟꯁꯤꯇꯤ ꯄ꯭ꯔꯣꯁꯦꯁꯔ, ꯕꯦꯇ꯭ꯔꯤꯗ 5000 mAhꯀꯤ ꯕꯦꯇ꯭ꯔꯤ, ꯂꯣꯏꯅꯅ ꯍꯥꯏꯔꯤꯕ ꯐꯣꯟ ꯑꯁꯤ 60 ꯍꯔꯠꯖ ꯁ꯭ꯀ꯭ꯔꯤꯟ ꯔꯤꯐ꯭ꯔꯦꯁ ꯔꯦꯠꯀꯤ ꯐꯣꯟꯅꯤ꯫ ꯐꯣꯟ ꯑꯁꯤ 6GB 128GBꯒ ꯂꯣꯏꯅꯅ ꯂꯥꯛꯏ꯫ ꯀꯦꯃꯦꯔꯥꯗ 13 ꯄ꯭ꯂꯁ 2 ꯄ꯭ꯂꯁ 2ꯒꯤ ꯀꯦꯃꯦꯔꯥ ꯑꯍꯨꯝ, ꯂꯣꯏꯅꯅ ꯁꯦꯜꯐꯤꯒꯤꯗꯃꯛꯇ 8 ꯃꯦꯒꯥꯄꯤꯛꯁꯦꯜꯒꯤ ꯁꯦꯜꯐꯤ ꯀꯦꯃꯦꯔꯥꯁꯨ ꯌꯥꯎꯔꯤ꯫ ꯍꯥꯏꯔꯤꯕ ꯂꯤꯁ ꯑꯁꯤꯒꯤ ꯑꯔꯣꯏꯕꯗ ꯍꯥꯏꯖꯒꯗꯧꯔꯤꯕ ꯐꯣꯟ ꯑꯁꯤꯗꯤ ꯔꯤꯌꯦꯜꯃꯤ ꯅꯥꯔꯖꯣ 30 ꯄ꯭ꯔꯣꯅꯤ꯫ ꯍꯥꯏꯔꯤꯕ ꯐꯣꯟ ꯑꯁꯤꯗ ꯄ꯭ꯔꯣꯁꯦꯁꯔꯗ ꯗꯥꯏꯃꯦꯟꯁꯤꯇꯤ 800U processor, 5000 mAhꯀꯤ ꯕꯦꯇ꯭ꯔꯤ, ꯂꯣꯏꯅꯅ 30 ꯋꯥꯠꯀꯤ ꯐꯥꯁ ꯆꯥꯔꯖꯤꯡ ꯁꯄꯣꯔꯠ ꯇꯧꯏ꯫ ꯀꯦꯃꯦꯔꯥꯗ 48, 8 ꯑꯃꯁꯨꯡ 2ꯒꯤ ꯃꯦꯒꯥꯄꯤꯛꯁꯦꯜꯒꯤ ꯀꯦꯃꯦꯔꯥ ꯑꯍꯨꯝ꯫ ꯍꯥꯏꯔꯤꯕ ꯀꯦꯃꯦꯔꯥꯁꯤꯡ ꯑꯁꯤ ꯁꯦꯝꯁꯪꯒꯤ ꯁꯦꯟꯁꯔ ꯉꯥꯛꯇꯅꯤ, ꯂꯣꯏꯅꯅ 16 ꯃꯦꯒꯥꯄꯤꯛꯁꯦꯜꯒꯤ ꯁꯦꯜꯐꯤ ꯀꯦꯃꯦꯔꯥꯁꯨ ꯌꯥꯎꯔꯤ꯫ ꯐꯣꯟ ꯑꯁꯤ 120 ꯍꯔꯠꯖ ꯁ꯭ꯀ꯭ꯔꯤꯟ ꯔꯤꯐ꯭ꯔꯦꯁ ꯔꯦꯠꯅꯤ, ꯗ꯭ꯌꯨꯑꯦꯜ 5G support ꯇꯧꯏ, ꯂꯣꯏꯅꯅ ꯗꯣꯜꯕꯤ ꯑꯦꯠꯃꯣꯁꯀꯤ ꯁꯥꯎꯟ ꯁꯤꯁꯇꯦꯝꯁꯨ ꯄꯤꯔꯤ꯫ ꯐꯣꯟ ꯑꯁꯤ 6GB 64GBꯒꯤ ꯐꯣꯟꯅꯤ꯫ ꯐꯣꯟ ꯑꯁꯤꯗ ꯑꯦꯛꯁꯄꯥꯟꯗꯦꯕꯜ ꯃꯦꯃꯣꯔꯤ ꯑꯣꯏꯅ 256ꯀꯤ GB ꯐꯥꯎꯕ ꯑꯦꯛꯁꯄꯥꯟꯗꯦꯕꯜ ꯇꯧꯕ ꯌꯥꯏ꯫ ꯐꯣꯟ ꯑꯁꯤꯗ night mode, time lapse, slow motion, bokeh effectꯅꯆꯤꯡꯕ ꯑꯅꯧ ꯑꯅꯧꯕ ꯐꯤꯆꯔꯁ ꯀꯌꯥ ꯑꯃꯔꯣꯝ ꯁꯄꯣꯔꯠ ꯇꯧꯏ꯫ The great Shaitan scientist, Jackal के थॉट में कंफ्यूजन कैसे? ꯍꯥꯏꯔꯤꯕ ꯐꯣꯟ ꯑꯁꯤ ꯂꯤꯁ ꯑꯁꯤꯗ ꯍꯥꯞꯆꯔꯤꯕꯒꯤ ꯃꯔꯝꯗꯤ ꯑꯗꯣꯝꯅ ꯂꯨꯄꯥ 15,000ꯒꯤ ꯃꯊꯛꯇ ꯂꯨꯄꯥ 500 ꯈꯛ ꯍꯥꯞꯆꯤꯟꯕꯤꯔꯒ ꯍꯥꯏꯔꯤꯕ ꯐꯣꯟ ꯑꯁꯤ ꯂꯩꯕꯤꯕ ꯇꯥꯔꯒꯗꯤ ꯌꯥꯝꯅ ꯐꯕ, ꯈ꯭ꯋꯥꯏꯗꯒꯤ ꯐꯕ ꯐꯣꯟ ꯑꯃ ꯑꯣꯏꯔꯒꯅꯤ꯫ ꯃꯃꯥꯡꯗ ꯄꯟꯈ꯭ꯔꯤꯕ ꯐꯣꯟ ꯑꯍꯨꯝ ꯑꯁꯤ ꯗꯥꯏꯃꯦꯟꯁꯤꯇꯤ 700 ꯄ꯭ꯔꯣꯁꯦꯁꯔꯅ ꯁꯄꯣꯔꯠ ꯇꯧꯕ ꯑꯗꯨꯒꯨꯝꯕ ꯐꯣꯟ ꯉꯥꯛꯇꯅꯤ꯫ ꯑꯗꯨꯕꯨ ꯍꯥꯏꯔꯤꯕ ꯐꯣꯟ ꯑꯁꯤ ꯈꯤꯇꯪ ꯑꯞꯒ꯭ꯔꯦꯗ ꯑꯣꯏꯕ 800U processor ꯌꯥꯎꯕ ꯑꯗꯨꯒꯨꯝꯕ ꯐꯣꯟ ꯑꯃꯅꯤ ꯍꯥꯏꯗꯨꯅ ꯑꯩꯅ ꯂꯤꯁ ꯑꯁꯤꯗ ꯍꯥꯞꯆꯤꯟꯖꯕꯅꯤ꯫ ꯃꯁꯤꯅꯤ ꯉꯁꯤꯒꯤ ꯂꯨꯄꯥ 15,000ꯒꯤ ꯔꯦꯟꯖꯇ ꯂꯩꯕ 5G support ꯇꯧꯕ ꯐꯣꯟꯁꯤꯡꯒꯤ ꯃꯇꯥꯡꯗ ꯇꯦꯟꯇꯛꯅ ꯁꯦꯝꯖꯕ ꯚꯤꯗꯤꯑꯣ꯫ ꯚꯤꯗꯤꯑꯣ ꯑꯁꯤꯕꯨ ꯃꯤꯠꯌꯦꯡ ꯇꯥꯕꯤꯔꯤꯕ ꯄꯨꯝꯅꯃꯛꯅ ꯚꯤꯗꯤꯑꯣ ꯑꯁꯤꯕꯨ ꯂꯥꯏꯛ ꯇꯧꯕꯤꯌꯨ꯫ ꯇꯨꯡꯗꯁꯨ ꯑꯁꯤꯒꯨꯝꯂꯕ ꯚꯤꯗꯤꯑꯣ ꯀꯌꯥ ꯌꯦꯡꯕꯤꯅꯕꯒꯤꯗꯃꯛꯇ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ ꯑꯃꯗꯤ ꯁꯤꯌꯔ ꯇꯧꯕꯤꯌꯨ꯫ ꯑꯁꯤꯒꯨꯝꯂꯕ ꯑꯅꯧ ꯑꯅꯧꯕ ꯚꯤꯗꯤꯑꯣ ꯀꯌꯥ ꯄꯨꯗꯨꯅ ꯂꯥꯛꯆꯒꯦ꯫ ꯉꯁꯤꯒꯤꯗꯃꯛꯇꯗꯤ ꯃꯇꯥꯡ ꯑꯁꯤꯗ ꯂꯣꯏꯁꯤꯟꯖꯔꯤ꯫ ꯑꯅꯧꯕ ꯚꯤꯗꯤꯑꯣ ꯑꯃꯗ ꯑꯃꯨꯛ ꯊꯦꯡꯅꯔꯁꯤ꯫ ꯃꯌꯥꯝ ꯄꯨꯝꯅꯃꯛꯄꯨ ꯑꯃꯨꯛ ꯍꯟꯅ ꯀꯥꯏꯅꯅꯕꯒꯤ ꯌꯥꯊꯪ ꯅꯤꯖꯔꯤ꯫